ꯃꯥꯔꯁꯟꯗꯤ ꯅꯨꯄꯤꯗꯨꯗ ꯁꯦꯟꯅꯕꯗ ꯑꯇꯣꯞꯄ ꯑꯃꯠꯇꯁꯨ ꯌꯦꯡꯁꯤꯜꯂꯨꯕ ꯁꯪꯗꯦ꯫ ꯄꯥꯏꯈꯣꯝꯕ ꯂꯣꯌꯥ ꯑꯅꯤꯗꯨꯅ ꯀꯔꯥꯏꯗꯒꯤꯕꯨ ꯄꯥꯎ ꯐꯥꯎꯅꯗꯨꯅ ꯄꯨꯟꯅ ꯂꯥꯛꯃꯤꯟꯅꯔꯤꯕꯅꯣ ꯈꯪꯗꯦ꯫ ꯂꯥꯏꯖꯁꯨ ꯌꯥꯎꯔꯤ꯫ ꯂꯩꯁꯤꯍꯦꯟꯕꯤꯁꯨ ꯃꯌꯥꯝꯁꯤꯡꯗꯨ ꯎꯕꯗ ꯏꯇꯞ ꯇꯞꯅ, "ꯌꯥꯝꯕꯣꯡ, ꯑꯩꯁꯨ ꯉꯥꯏꯍꯥꯛ ꯌꯥꯎꯔꯨꯒꯦꯅ꯫" "ꯑꯕꯦꯝꯃ, ꯀꯔꯟ ꯇꯧꯅꯨ꯫ ꯅꯪ ꯂꯩꯁꯥꯕꯤ ꯅꯠꯇꯦ꯫" "ꯂꯩꯁꯥꯕꯤ ꯅꯠꯇ꯭ꯔꯁꯨ ꯃꯧ ꯅꯍꯥ ꯃꯌꯥꯝ ꯑꯃ ꯆꯣꯡꯉꯤꯁꯤꯗꯤ꯫" "ꯃꯣꯏꯅ ꯃꯣꯏ, ꯅꯪꯅ ꯅꯪ꯫" ꯅꯨꯄꯥꯗꯨꯅ ꯌꯥꯗꯕꯅ ꯐꯅ ꯌꯥꯝ ꯌꯥꯎꯅꯤꯡꯂꯁꯨ ꯎꯄꯥꯏ ꯂꯩꯇꯦ꯫ ꯂꯦꯞꯇꯨꯅ ꯌꯦꯡꯕꯗ ꯃꯇꯥꯔꯦ꯫ ꯃꯇꯝꯗꯤ ꯇꯦꯛ ꯇꯦꯛ ꯁꯨꯝ ꯆꯠꯈꯤ꯫ ꯍꯧꯈꯤꯕꯅ ꯌꯥꯎꯁꯪꯒꯤ ꯂꯥꯡꯅꯔꯝꯕ ꯃꯌꯥꯝꯗꯨꯁꯨ ꯂꯣꯏꯅꯈꯤꯗꯨꯅ ꯃꯥꯒꯤ ꯃꯥꯒꯤ ꯑꯣꯏꯕ ꯃꯊꯧꯗ ꯃꯥꯏ ꯑꯣꯟꯁꯤꯟꯅꯔꯛꯂꯦ꯫ ꯃꯥꯔꯁꯟꯁꯨ ꯃꯍꯧꯁꯥꯒꯨꯝ ꯀꯣꯏꯅ ꯆꯠꯇꯨꯅ ꯊꯕꯛ ꯏꯪꯈꯥꯡ ꯆꯠꯄ ꯍꯧꯔꯦ꯫ ꯃꯔꯛꯁꯤꯗ ꯄꯥꯏꯈꯣꯝꯕꯅ ꯂꯥꯏꯖꯕꯨ ꯃꯤꯀꯨꯞ ꯈꯨꯗꯤꯡ ꯃꯪꯂꯥꯛꯅꯍꯜꯂꯤꯕ ꯊꯧꯗꯣꯛꯇꯨꯒꯤ ꯅꯨꯄꯤꯗꯨ ꯈꯪꯍꯟꯗꯅ ꯂꯣꯟꯅ ꯈꯣꯡꯒꯨꯜ ꯂꯤꯕ ꯍꯧꯔꯛꯂꯦ꯫ ꯄꯥꯏꯈꯣꯝꯕ ꯑꯊꯦꯡꯕ ꯑꯍꯤꯡ ꯑꯗꯨꯗ ꯃꯥꯔꯁꯟꯗ ꯐꯣꯟ ꯇꯧꯔꯛꯏ꯫ ꯃꯥꯔꯁꯟꯁꯨ ꯍꯥꯟꯅ ꯂꯥꯂꯣꯡꯗꯨꯕꯨ ꯌꯥꯠꯅꯗꯨꯅ ꯂꯩꯕꯅꯔꯥ ꯁꯠ ꯄꯥꯏꯔꯛꯏ꯫ ꯃꯥꯔꯁꯟꯅ, "ꯅꯪ ꯊꯣꯛꯂꯛꯄ ꯍꯧꯔꯕꯣ? ꯀꯥꯏꯗ ꯂꯩꯔꯒꯦ?" "ꯑꯩꯈꯣꯏꯅ ꯍꯥꯏꯅꯕ ꯃꯐꯝꯗꯨꯗ ꯂꯩꯔꯦ꯫ ꯅꯪꯁꯨ ꯈꯔ ꯊꯨꯅ ꯂꯥꯛꯅꯕ ꯇꯧꯔꯣ꯫ ꯂꯥꯏꯖꯒꯤꯗꯤ ꯐꯖꯅ ꯂꯩꯐꯝ ꯁꯤꯜꯂꯝꯕ ꯅꯠꯇ꯭ꯔꯥ?" "ꯑꯍꯣꯏ, ꯑꯉꯥꯡꯈꯩꯒ ꯊꯝꯂꯝꯃꯦ꯫" ꯃꯥꯔꯁꯟꯁꯨ ꯅꯨꯄꯤꯗꯨꯅ ꯇꯨꯝꯂꯤꯕꯗꯨ ꯌꯦꯡꯕꯤꯔꯝ ꯃꯈꯣꯜ ꯊꯣꯛꯍꯟꯗ ꯊꯣꯡꯗꯣ ꯍꯥꯡꯗꯨꯅ ꯊꯣꯛꯂꯛꯏ꯫ ꯀꯅꯥꯕꯨꯁꯨ ꯌꯦꯡꯂꯝꯗ꯭ꯔꯦ꯫ ꯊꯣꯡꯗꯣ ꯃꯁꯥꯅ ꯇꯞꯅ ꯍꯥꯡꯗꯣꯛꯇꯨꯅ ꯒꯥꯔꯤꯗꯨ ꯊꯧꯗꯨꯅ ꯆꯠꯈ꯭ꯔꯦ꯫ ꯄꯥꯏꯈꯣꯝꯕꯁꯨ ꯃꯐꯝꯗꯨꯗ ꯉꯥꯏꯗꯨꯅ ꯂꯩꯔꯝꯃꯤ꯫ ꯂꯣꯌꯥꯁꯨ ꯌꯧꯁꯤꯜꯂꯛꯂꯦ꯫ ꯂꯃꯟ ꯈꯨꯝꯅꯤꯡꯕꯅ ꯉꯥꯎꯔꯕ ꯊꯋꯥꯏ ꯑꯃ ꯍꯥꯏꯕꯗꯨꯔꯥ? ꯃꯈꯨꯠꯇ ꯈꯨꯠꯂꯥꯏ ꯊꯣꯏꯅ ꯄꯥꯏꯌꯨ ꯌꯥꯗ ꯑꯁꯥꯎꯕ ꯀꯌꯥ ꯃꯔꯨꯞꯁꯤꯡꯗ ꯂꯥꯛꯂꯕꯁꯨ ꯃꯥꯅꯇ ꯐꯥꯊꯗꯨꯅ ꯂꯥꯛꯈꯤꯕꯅꯤ꯫ ꯑꯗꯨꯕꯨ ꯉꯁꯤꯗꯤ ꯃꯃꯥꯡꯉꯩꯒꯤ ꯏꯪ ꯇꯞꯄ ꯄꯥꯏꯈꯣꯝꯕꯗꯨ ꯑꯣꯏꯔꯝꯗ꯭ꯔꯦ꯫ ꯂꯣꯌꯥꯅ, "ꯅꯪ ꯆꯞ ꯆꯥꯅ ꯊꯕꯛꯁꯦ ꯄꯥꯡꯊꯣꯛꯂꯒꯦ ꯍꯥꯏꯅ ꯂꯦꯞꯂꯕ꯭ꯔꯥ?" "ꯋꯥꯈꯜ ꯍꯟꯖꯤꯟ ꯍꯟꯖꯤꯟ ꯈꯜꯂꯒ ꯑꯩꯅ ꯐꯤꯔꯦꯞꯁꯦ ꯂꯧꯕꯅꯤ꯫ ꯑꯩꯗꯤ ꯍꯣꯡꯂꯔꯣꯏ, ꯈꯣꯡꯐꯝ ꯑꯃꯠꯇ ꯃꯆꯤꯁꯨ ꯂꯦꯡꯂꯔꯣꯏ꯫" ꯂꯣꯌꯥꯅ, "ꯑꯗꯨꯗ ꯆꯤꯡꯅꯕ ꯊꯝꯒꯅꯨ꯫ ꯃꯥꯔꯁꯟ ꯏꯕꯥꯅꯤꯁꯨ ꯅꯪꯒꯤꯗꯃꯛ ꯂꯦꯡꯗꯅ ꯂꯦꯞꯀꯅꯤ꯫ ꯁꯤꯔꯕꯁꯨ ꯍꯤꯡꯂꯕꯁꯨ ꯅꯪꯒꯤꯗꯃꯛꯇ ꯑꯩꯈꯣꯏ ꯑꯅꯤ ꯂꯩ꯫" ꯃꯔꯨꯞ ꯑꯍꯨꯝꯗꯨ ꯑꯆꯦꯠꯄ ꯐꯤꯔꯦꯞ ꯂꯦꯞꯅꯕ ꯃꯇꯧꯗ ꯃꯈꯨꯠꯁꯤꯡꯗꯨ ꯄꯥꯏꯁꯤꯟꯅꯩ꯫ ꯒꯥꯔꯤ ꯑꯃꯠꯇꯗ ꯇꯣꯡꯗꯨꯅ ꯃꯈꯣꯏ ꯄꯨꯟꯅ ꯂꯥꯛꯏ꯫ ꯄꯥꯏꯈꯣꯝꯕꯒꯤ ꯒꯥꯔꯤꯗꯣ ꯃꯐꯝ ꯆꯥꯕ ꯑꯃ ꯌꯦꯡꯗꯨꯅ ꯂꯣꯛ ꯇꯧꯔꯒ ꯈꯥꯝꯂꯝꯃꯤ꯫ ꯂꯥꯛꯂꯦ꯫ ꯑꯁꯨꯛꯄ ꯂꯝꯕꯤ ꯑꯃ ꯐꯥꯎꯗꯨꯅ꯫ ꯑꯊꯦꯡꯕ ꯑꯍꯤꯡꯅꯤ, ꯑꯇꯣꯞꯄ ꯃꯤꯑꯣꯏ ꯀꯅꯥꯁꯨ ꯌꯥꯎꯗꯦ ꯍꯥꯏꯕꯒꯤ ꯑꯀꯤꯕꯁꯨ ꯄꯣꯛꯂꯨꯗꯦ꯫ ꯃꯐꯝꯗꯨꯅ ꯌꯧꯕꯒ ꯄꯥꯏꯈꯣꯝꯕ ꯍꯥꯟꯅ ꯒꯥꯔꯤꯗꯒꯤ ꯀꯨꯝꯈ꯭ꯔꯦ꯫ ꯆꯪꯂꯛꯏ ꯕꯤꯜꯗꯤꯡ ꯑꯃꯒꯤ ꯃꯅꯨꯡꯗ꯫ ꯏꯃꯟ ꯃꯜꯂꯤ, ꯃꯤ ꯂꯩꯅꯕꯒꯤ ꯃꯃꯤ ꯇꯥꯗꯦ꯫ ꯀꯥ ꯑꯗꯨꯗ ꯃꯨꯁꯤ ꯃꯨꯁꯤ ꯃꯩꯉꯥꯜ ꯑꯃꯈꯛ ꯐꯪꯂꯤꯕꯗꯨꯗ ꯆꯪꯂꯛꯏ꯫ ꯄꯨꯟꯁꯤꯟꯗꯨꯅ ꯊꯝꯂꯤꯕꯗꯨꯒꯤ ꯃꯤꯠꯇꯣ ꯍꯥꯡꯗꯣꯛꯂꯨꯏ꯫ ꯅꯨꯄꯥꯗꯣ ꯍꯧꯖꯤꯛꯁꯨ ꯃꯈꯧ ꯄꯣꯡꯅ ꯉꯥꯡꯂꯤ꯫ "ꯅꯨꯄꯥ ꯃꯆꯥ ꯑꯣꯏꯔꯒ ꯑꯗꯨꯛ ꯅꯔꯤꯟ ꯌꯥꯎꯗꯕ꯫ ꯀꯔꯤꯒꯨꯝꯕ ꯅꯣꯏ ꯂꯣꯏꯅ ꯑꯋꯥꯐꯝꯗ ꯇꯥꯅꯤꯡꯗ꯭ꯔꯕꯗꯤ ꯑꯩꯕꯨ ꯊꯥꯗꯣꯛꯄꯅ ꯑꯐꯕ ꯑꯣꯏꯅꯤ꯫" ꯄꯥꯏꯈꯣꯝꯕ ꯅꯨꯄꯥꯗꯨꯒꯤ ꯆꯤꯟꯕꯥꯜꯗ ꯄꯟꯆ ꯑꯃ ꯄꯤꯈꯤ꯫ ꯁꯥꯐꯨ ꯀꯜꯂꯞꯅ ꯅꯣꯡꯁꯥꯒꯨꯝ ꯉꯪꯗꯨꯅ ꯏ ꯊꯥꯡꯂꯕ ꯃꯤꯠꯇꯨꯅ ꯃꯨꯟꯅ ꯅꯨꯄꯥꯗꯨꯕꯨ ꯌꯦꯡꯗꯨꯅ, "ꯑꯗꯨꯛ ꯁꯣꯟꯕꯤ ꯑꯉꯥꯡꯗꯨꯗ ꯅꯪꯅ ꯄꯤꯈꯤꯕ ꯆꯩꯊꯦꯡꯁꯤꯡꯗꯨꯅ ꯉꯁꯤ ꯐꯥꯎꯕ ꯀꯔꯝꯕ ꯇ꯭ꯔꯣꯃꯥ ꯃꯥꯌꯣꯛꯅꯩ ꯅꯪ ꯈꯪꯕ꯭ꯔꯥ? ꯃꯤꯉꯣꯟꯗ ꯆꯩꯅꯥ ꯈꯛ ꯄꯤꯕ ꯉꯝꯃꯤ ꯈꯟꯕ ꯅꯪꯕꯨ ꯉꯝꯕ ꯑꯃꯁꯨ ꯂꯥꯛꯀꯅꯤ ꯍꯥꯏꯕꯗꯣ ꯉꯁꯤꯗꯤ ꯑꯩꯅ ꯃꯨꯟꯅ ꯇꯥꯛꯀꯅꯤ꯫" ꯑꯁꯤ ꯍꯥꯏꯗꯨꯅ ꯃꯈꯨꯠꯇ ꯄꯥꯏꯔꯝꯕ ꯊꯥꯡꯗꯨꯅ ꯃꯐꯝ ꯃꯔꯥꯡ ꯈꯪꯗꯅ ꯂꯦꯟꯁꯤꯜꯂꯤ꯫ ꯆꯩꯅꯥ ꯈꯥꯡꯕꯒꯤ ꯂꯥꯎꯕ ꯈꯣꯟꯖꯦꯜꯗꯨ ꯅꯠꯇꯕ ꯑꯇꯣꯞꯄ ꯈꯣꯟꯖꯦꯜ ꯑꯃꯠꯇ ꯀꯥꯗꯨꯗ ꯇꯥꯒꯦ ꯐꯪꯗꯦ꯫ ꯄꯥꯡꯊꯣꯛꯀꯗꯕꯁꯤꯡꯗꯨ ꯇꯧꯔꯝꯂꯕ ꯇꯨꯡꯗ ꯑꯍꯨꯝꯗꯨꯁꯨ ꯅꯣꯡꯗꯨꯅ ꯃꯄꯨꯡ ꯐꯥꯅ ꯉꯥꯟꯗ꯭ꯔꯤꯉꯩ ꯍꯟꯅꯔꯛꯏ꯫ ꯑꯍꯥꯟꯕ ꯂꯃꯟꯅꯤ ꯅꯨꯄꯤ ꯃꯥꯒꯤꯗꯃꯛ ꯈꯨꯝꯕ, ꯃꯇꯨꯡ ꯇꯥꯕ ꯋꯥꯠꯂꯤ ꯍꯥꯏꯅꯁꯨ ꯁꯤꯡꯉꯤ꯫ ꯃꯥꯔꯁꯟꯅ ꯂꯥꯛꯄꯗ ꯅꯨꯄꯤꯗꯨ ꯃꯤꯀꯞ ꯊꯣꯛꯄꯒꯤ ꯐꯝꯗꯨꯅ ꯂꯩꯔꯝꯃꯤ꯫ ꯃꯥꯔꯁꯟ ꯗ꯭ꯔꯦꯁꯇꯤ ꯃꯈꯥꯗ ꯍꯣꯡꯖꯔꯛꯑꯕꯅꯤ꯫ "ꯑꯕꯦꯝꯃ, ꯀꯩꯗꯧꯔꯒꯦ? ꯇꯨꯝꯕ ꯌꯥꯗ꯭ꯔꯕꯣ?" "ꯌꯥꯝꯕꯣ, ꯀꯥꯏꯗ ꯆꯠꯂꯨꯏꯅꯣ?" "ꯄꯥꯏꯈꯣꯝꯕꯗꯣ ꯂꯝꯕꯤꯗ ꯒꯥꯔꯤ ꯌꯥꯔꯛꯇ꯭ꯔꯦꯅ ꯂꯣꯌꯥ ꯏꯕꯥꯅꯤꯅ ꯆꯠꯂꯒ ꯁꯦꯝꯃꯨꯕꯅꯦ꯫" "ꯑꯗꯨꯒ ꯑꯩꯉꯣꯟꯗ ꯀꯩꯝꯇꯁꯨ ꯍꯥꯏꯕꯤꯔꯝꯗꯕ?" "ꯅꯪꯅ ꯅꯨꯡꯉꯥꯏꯅ ꯇꯨꯝꯖꯕꯗꯨꯗ ꯍꯧꯗꯣꯛꯄ ꯅꯨꯡꯉꯥꯏꯇ꯭ꯔꯦꯅ ꯇꯧꯕꯅꯦ꯫ ꯍꯧꯖꯤꯛꯇꯤ ꯌꯥꯝꯕꯨꯡ ꯂꯥꯛꯑꯁꯤꯗꯤ, ꯇꯨꯝꯅꯕ ꯇꯧꯔꯁꯤ꯫" ꯑꯁꯤ ꯍꯥꯏꯗꯨꯅ ꯆꯪꯁꯤꯜꯂꯛꯏ꯫ ꯂꯩꯁꯤꯍꯦꯟꯕꯤꯁꯨ ꯀꯩꯁꯨ ꯍꯥꯏꯗꯦ꯫ ꯂꯨꯝꯊꯔꯕ ꯋꯥꯈꯜꯅꯤ, ꯆꯣꯛꯊꯔꯕ ꯊꯃꯣꯏꯅꯤ꯫ ꯊꯥꯡꯖꯤꯟꯕꯗꯤ ꯍꯧꯔꯨꯔꯦ꯫ ꯀꯔꯤꯒꯨꯝꯕ ꯃꯥꯏꯊꯤꯔꯒꯅ ꯅꯨꯄꯤ ꯃꯥꯒꯤ ꯄꯨꯟꯁꯤꯅ ꯀꯝꯗꯧꯍꯧꯕ? ꯃꯌꯥꯝꯁꯤꯒꯤ ꯈꯟꯕꯗ ꯋꯥꯗꯕꯁꯨ ꯉꯝꯂꯨꯗ꯭ꯔꯦ꯫ ꯅꯤꯡꯉꯥꯏꯇꯅ ꯇꯨꯝꯂꯤꯕꯤ ꯅꯨꯄꯤ ꯃꯥꯒꯤ ꯁꯛꯇꯝꯗꯨꯕꯨ ꯅꯨꯡꯁꯤꯅ ꯌꯦꯡꯖꯗꯨꯅ, "ꯂꯥꯏꯖꯥ, ꯃꯤꯀꯨꯞ ꯈꯨꯗꯤꯡ ꯅꯪꯒꯤ ꯃꯪꯂꯥꯟ ꯇꯥꯏꯕꯪꯗ ꯑꯣꯠꯂꯤꯕ ꯑꯀꯤꯕ ꯊꯧꯗꯣꯛꯇꯣ ꯇꯥꯝꯆꯥꯅ ꯅꯣꯡꯃꯗꯤ ꯁꯣꯏꯗꯅ ꯃꯔꯨ ꯐꯨꯛꯇꯨꯅ ꯃꯥꯡꯍꯟꯕ ꯉꯝꯒꯦꯀꯣ꯫ ꯃꯇꯝꯗꯨ ꯐꯥꯎꯗꯤ ꯅꯪ ꯋꯥꯔꯕꯁꯨ ꯋꯥꯅ ꯈꯥꯡꯕꯤꯌꯨ꯫" ꯋꯥꯍꯩꯁꯦ ꯍꯥꯏꯗꯨꯅ ꯅꯨꯄꯤ ꯃꯥꯒꯤ ꯃꯀꯣꯛ ꯊꯛꯇ ꯅꯨꯡꯁꯤꯅ ꯅꯥꯟꯊꯕꯤ꯫ ꯂꯣꯌꯥꯗꯤ ꯍꯜꯂꯛꯄꯒ ꯃꯁꯥꯗꯣ ꯐ꯭ꯔꯦꯁ ꯑꯣꯏꯊꯣꯛꯏ꯫ ꯇꯨꯝꯕꯗꯨꯗꯤ ꯌꯥꯗ꯭ꯔꯦ꯫ ꯋꯥꯈꯜ ꯄꯨꯛꯅꯤꯡꯒꯤ ꯂꯥꯟꯗꯤ ꯑꯍꯨꯝꯃꯛꯅꯤ ꯁꯣꯛꯅꯕ꯫ ꯃꯊꯪꯒꯤ ꯅꯨꯃꯤꯠꯇꯣ ꯂꯩꯁꯤꯍꯦꯟꯕꯤ ꯀꯅꯥꯁꯨ ꯈꯪꯍꯟꯗꯅ ꯃꯣꯏꯒꯤ ꯁ꯭ꯀꯨꯜ ꯆꯠꯂꯝꯕ ꯂꯝꯕꯤꯗꯨꯗ ꯂꯥꯛꯏ꯫ ꯅꯤꯡꯁꯤꯡꯂꯛꯏ ꯍꯧꯈꯤꯕ ꯃꯇꯝꯗꯣ꯫ ꯀ꯭ꯂꯥꯁ 10 ꯑꯦꯛꯖꯥꯝ ꯍꯥꯏꯗꯣꯛꯂꯕ ꯇꯨꯡꯗꯅꯤ꯫ ꯄꯨꯜꯂꯝꯕ ꯃꯔꯨꯞꯁꯤꯡꯗ ꯄꯣꯖꯤꯁꯟ ꯌꯥꯎꯕ, ꯐꯥꯔꯁ ꯗꯤꯕꯤꯖꯟ ꯌꯥꯎꯕ ꯃꯊꯦꯜ ꯁꯨꯔꯤ꯫ ꯑꯅꯛꯄꯗ ꯁ꯭ꯀꯨꯜ ꯑꯐꯕ ꯃꯌꯥꯝ ꯑꯃꯁꯨ ꯂꯩꯕꯅꯤ꯫ ꯂꯩꯁꯤꯍꯦꯟꯕꯤꯁꯨ ꯋꯥꯡꯅ ꯄꯥꯁꯇꯤ ꯇꯧꯔꯛꯑꯦ ꯍꯥꯏꯕꯕꯨ, ꯍꯥꯟꯅ ꯃꯥꯒ ꯄꯨꯜꯂꯝꯕ ꯃꯔꯨꯞꯁꯤꯡꯗꯨꯗꯒꯤ ꯂꯥꯞꯊꯣꯛꯅ ꯂꯩꯅꯤꯡꯕꯅ ꯁ꯭ꯀꯨꯜꯗꯣ ꯈꯟꯕꯗ ꯃꯇꯝ ꯆꯪꯉꯤ꯫ ꯃꯃꯥꯟꯅꯕ ꯒ꯭ꯔꯨꯞꯇ ꯇꯤꯟꯅꯕ ꯑꯃꯅ ꯁꯨꯇꯤꯡ ꯇꯧꯕꯒꯤ ꯁ꯭ꯇꯦꯇꯁ ꯊꯝꯂꯛꯄꯗ ꯆꯪꯁꯤꯟꯗꯨꯅ ꯍꯪꯂꯨꯏ꯫ "ꯚꯥꯏ, ꯀꯩ ꯁ꯭ꯀꯨꯜꯅꯣ? ꯀꯥꯏꯗꯅꯣ ꯁꯤꯁꯦ?" "ꯑꯅꯧꯕꯅꯤ, ꯃꯥꯂꯣꯝꯗ ꯂꯩ꯫ ꯍꯧꯖꯤꯛ ꯍꯧꯖꯤꯛ ꯐꯣꯝ ꯊꯥꯔꯤꯕꯅꯤ꯫" "ꯁꯥꯕꯗꯤ ꯂꯣꯏꯔꯕ ꯁ꯭ꯀꯨꯜꯁꯦ? ꯑꯗꯨꯝ ꯐꯖꯕꯗꯤ ꯃꯥꯜꯂꯤ꯫" "ꯀ꯭ꯂꯥꯁꯔꯨꯝꯁꯤꯡꯗꯤ ꯐꯖꯅ ꯃꯑꯣꯡ ꯇꯥꯍꯧꯔꯦ꯫ ꯅꯪ ꯇꯝꯒꯦ ꯍꯥꯏꯔꯗꯤ ꯐꯣꯝ ꯂꯧꯕ ꯌꯥꯅꯤ ꯑꯩꯉꯣꯟꯗꯒꯤ꯫ ꯁ꯭ꯀꯨꯜꯒꯤ ꯂꯝꯕꯤꯗꯣ ꯂꯧꯕꯨꯛꯀ ꯂꯩꯔꯒ ꯋꯥꯈꯜꯒꯁꯦ ꯌꯥꯝ ꯏꯪꯍꯟꯕꯅꯤ꯫ ꯑꯗꯨꯒ ꯑꯅꯧꯕ ꯑꯣꯏꯕꯒꯤ ꯈꯨꯗꯣꯡꯆꯥꯕꯁꯨ ꯃꯌꯥꯝ ꯑꯃ ꯄꯤꯔꯤꯕꯅꯤ꯫ ꯇꯝꯁꯤꯜꯂꯣ ꯀꯩꯅꯣ꯫" "ꯍꯣꯏ, ꯑꯩ ꯃꯃꯥꯒ ꯆꯠꯂꯨꯔꯒꯦ꯫" ꯁ꯭ꯀꯨꯜ ꯐꯕ ꯐꯠꯇꯕ ꯊꯣꯏꯅ ꯍꯦꯟꯅ ꯈꯜꯂꯨꯗꯦ꯫ ꯂꯥꯞꯊꯣꯛꯄꯕꯨ ꯌꯥꯔꯕꯗꯤ ꯍꯥꯏꯕ ꯋꯥꯈꯜꯁꯤꯒ ꯂꯣꯏꯅꯗꯨꯅ ꯂꯥꯛꯈꯤꯕꯅꯤ꯫ ꯃꯐꯝꯗꯨꯗ ꯅꯣꯡ ꯂꯦꯞꯇꯅ ꯆꯨꯕꯒꯤ ꯂꯝꯕꯤꯗꯨꯁꯨ ꯏꯁꯤꯡ ꯊꯨꯝꯃꯤ꯫ ꯐꯣꯝ ꯂꯧꯕ ꯆꯠꯄ ꯅꯨꯃꯤꯠꯇꯣ꯫ "ꯚꯤꯃꯥ, ꯅꯪꯅ ꯑꯅꯛꯄ ꯑꯐꯕ ꯃꯌꯥꯝꯗꯣ ꯈꯟꯗꯈꯩ ꯁꯤ ꯈꯜꯂꯤꯁꯤꯕꯨ? ꯏꯃꯥꯕꯨ ꯀꯣꯛꯀꯁꯤ ꯏꯉꯥꯎ ꯉꯥꯎꯏ꯫ ꯅꯣꯡ ꯆꯤꯡ ꯆꯨꯔꯛꯄꯗ ꯅꯥꯇꯩ ꯌꯥꯝ ꯆꯥꯔꯣꯏ ꯋꯥꯅꯤ꯫ ꯇꯣꯛꯑꯁꯤꯗ꯫" "ꯌꯥꯅꯤꯕ ꯏꯃꯥ, ꯇꯝꯃꯅꯤꯅ ꯂꯥꯛꯑꯕꯁꯤꯗ꯫" ꯋꯥꯍꯩꯁꯦ ꯍꯥꯏꯗꯨꯅ ꯐꯣꯝꯗꯣ ꯂꯧꯕ ꯆꯪꯂꯛꯈꯤ꯫ ꯂꯩꯔꯝꯕ ꯔꯤꯁꯦꯞꯁꯅꯤꯁ ꯑꯣꯖꯥꯁꯤꯡꯗꯨꯅꯁꯨ ꯐꯖꯅ ꯂꯣꯏꯅꯕꯤꯔꯛꯈꯤ꯫ ꯁꯤꯒꯤ ꯃꯇꯨꯡ ꯁ꯭ꯀꯨꯜ ꯀꯥꯕ ꯑꯍꯥꯟꯕ ꯅꯨꯃꯤꯠꯇꯨꯅꯤ꯫ ꯅꯨꯃꯤꯠꯁꯤꯃꯗꯤ ꯀ꯭ꯂꯥꯁ ꯇꯧꯗ꯭ꯔꯦ꯫ ꯑꯣꯖꯥꯒ ꯁꯥꯇ꯭ꯔꯒ ꯏꯟꯇ꯭ꯔꯣ ꯇꯧꯅꯕ, ꯑꯅꯧꯕ ꯃꯔꯨꯞ ꯃꯄꯥꯡꯁꯤꯡꯗꯨ ꯑꯃꯅ ꯑꯃꯒꯤ ꯃꯤꯡ ꯍꯪꯅꯕ ꯑꯇꯩ ꯑꯇꯩ ꯃꯌꯥꯝꯁꯤ ꯇꯧꯗꯨꯅ ꯅꯨꯃꯤꯠꯁꯤꯃꯗꯤ ꯂꯣꯏꯁꯤꯟꯈ꯭ꯔꯦ꯫ ꯇꯨꯃꯤꯟꯅꯇ ꯂꯩ ꯅꯨꯄꯤ ꯃꯥꯗꯤ꯫ ꯀꯅꯥꯒꯁꯨ ꯑꯣꯟꯁꯤꯟꯅꯗꯨꯅ ꯋꯥꯔꯤꯁꯨ ꯇꯧꯔꯨꯗꯦ꯫ ꯅꯥꯏꯇꯣꯝ ꯇꯥꯕ ꯃꯇꯧꯗꯨꯕꯨ ꯅꯨꯡꯉꯥꯏꯇ꯭ꯔꯤꯕꯔꯥ? ꯅꯠꯇ꯭ꯔꯦ ꯍꯥꯏꯔꯒ ꯅꯨꯄꯤꯁꯤꯕꯨ ꯅꯨꯡꯁꯤꯕꯒꯤꯔꯥ? ꯆꯪꯁꯤꯜꯂꯛꯇꯨꯅ ꯊꯣꯏꯍꯦꯟꯕꯤ ꯆꯅꯨꯗꯨ ꯅꯨꯄꯤꯗꯨꯒꯤ ꯅꯥꯛꯇ ꯐꯝꯂꯛꯏ꯫ ꯊꯣꯏꯍꯦꯟꯕꯤꯅ, "ꯚꯥꯏ, ꯇꯤꯟꯅꯁꯤ, ꯌꯥꯕ ꯅꯠꯇ꯭ꯔꯣ?" ꯅꯨꯃꯤꯠꯁꯤꯗꯒꯤ ꯍꯔꯥꯎ ꯍꯔꯥꯎꯁꯨ ꯃꯔꯨꯞ ꯑꯍꯨꯝꯗꯨ ꯄꯨꯟꯕ ꯍꯧꯔꯛꯄꯅꯤ꯫ ꯅꯣꯡꯃ ꯐꯥꯗꯣꯛ ꯄꯨꯟꯅ ꯊꯦꯡꯕꯒꯤ ꯂꯝꯕꯤ ꯃꯄꯥꯟꯗ ꯉꯥꯏꯅꯔꯝꯗ ꯂꯩꯁꯤ ꯍꯦꯟꯕꯤꯅ ꯈꯖꯤꯛꯀ ꯆꯣꯠꯇꯨꯅ ꯆꯪꯂꯛꯄ ꯃꯇꯝꯗ ꯃꯣꯏꯅ ꯈꯪꯅ ꯇꯩꯊꯣꯛꯄꯤꯕꯅꯤ꯫ ꯑꯁꯦꯡꯕ ꯃꯔꯨꯞꯁꯨ ꯃꯐꯝꯁꯤꯗꯒꯤ ꯐꯪꯖꯈꯤ꯫ ꯄꯨꯟꯁꯤꯒꯤ ꯑꯋꯥ ꯅꯨꯡꯉꯥꯏ ꯇꯥꯡꯀꯛ ꯑꯁꯤꯗ ꯃꯥꯅ ꯏ ꯇꯣꯏꯅ ꯑꯣꯗꯨꯅ ꯑꯅꯥꯕ ꯍꯧꯕ ꯃꯇꯝꯗ ꯃꯔꯨꯞ ꯑꯅꯤꯗꯨꯅ ꯀꯌꯥ ꯋꯥꯕꯤꯕ꯫ ꯊꯣꯏꯍꯦꯟꯕꯤꯅ, "ꯆꯅꯨ, ꯅꯪ ꯀꯦꯃꯤꯁꯇ꯭ꯔꯤ ꯅꯣꯠꯕꯨꯛꯇꯣ ꯑꯩ ꯑꯝꯇ ꯄꯨꯔꯨꯒꯦ꯫" "ꯍꯣꯏ ꯄꯨꯋꯣ, ꯁꯤ ꯂꯩꯔꯦ ꯇꯣ꯫" "ꯍꯣꯏ, ꯐꯔꯦ, ꯂꯥꯛꯑꯣ ꯑꯗꯨꯗꯤ꯫ ꯑꯩꯈꯣꯏꯁꯨ ꯀꯩꯅꯣꯝ ꯆꯥꯔꯨꯁꯦ꯫ ꯄꯨꯛꯁꯦ ꯂꯥꯝꯕꯅ ꯇꯠꯇꯣꯔꯦ꯫" "ꯑꯩꯅ ꯆꯧꯕꯨꯗꯤ ꯄꯨꯔꯛꯄꯅꯦ꯫ ꯇꯤꯐꯤꯟꯗꯣ ꯄꯨꯔꯛꯑꯣ, ꯑꯥꯗ ꯆꯥꯎꯔꯁꯦ꯫ ꯀ꯭ꯂꯥꯁꯇ ꯃꯤ ꯀꯅꯥꯝꯁꯨ ꯂꯩꯇ꯭ꯔꯦ꯫ ꯑꯩꯈꯣꯏꯈꯛ ꯂꯩꯁꯤꯟꯕꯗꯣ ꯇꯜꯂꯦ꯫ ꯄꯣꯠ ꯆꯩ ꯃꯥꯡꯂꯒ ꯑꯃꯨꯛ ꯇꯥꯏꯅꯐꯝ ꯑꯣꯏꯅꯤ꯫ ꯗꯥꯎꯒ ꯈꯔ ꯌꯥꯗ꯭ꯔꯤꯉꯩꯁꯤꯗ꯫" ꯂꯩꯁꯤꯍꯦꯟꯕꯤ, ꯊꯣꯏꯍꯦꯟꯕꯤ, ꯆꯅꯨ ꯑꯍꯨꯝꯗꯨꯁꯨ ꯄꯨꯟꯅ ꯊꯣꯛꯃꯤꯟꯅꯔꯛꯏ꯫ ꯊꯣꯏꯕꯅ ꯃꯈꯣꯏꯒꯤ ꯂꯝꯕꯤ ꯊꯠꯆꯤꯜꯂꯛꯏ, ꯃꯃꯥꯟꯅꯕ ꯃꯔꯤ ꯃꯉꯥꯒ ꯂꯣꯏꯅꯅ꯫ ꯂꯩꯁꯤꯍꯦꯟꯕꯤ ꯁꯥꯎꯅꯤꯡꯕꯅ ꯂꯣꯏꯔꯕꯅꯤ, ꯑꯗꯨꯕꯨ ꯋꯥ ꯉꯥꯡꯗꯦ, ꯇꯨꯃꯤꯟ ꯂꯩ꯫ ꯑꯣꯟꯁꯤꯟꯅꯕ ꯂꯦꯝꯗꯦ ꯈꯟꯕꯅꯤ꯫ "ꯅꯣꯏ ꯅꯍꯥꯟ ꯌꯥꯝ ꯐꯥꯎꯈꯤꯗꯥꯏꯅꯦ? ꯉꯁꯤꯗꯤ ꯊꯣꯏꯕ ꯀꯅꯥꯅꯣ ꯑꯃꯨꯛ ꯈꯪꯍꯟꯕ ꯇꯥꯔꯦꯗꯅ꯫" ꯆꯅꯨꯅ, "ꯗꯥ ꯊꯣꯏꯕ, ꯅꯪ ꯑꯩꯈꯣꯏꯒꯤ ꯁꯦꯅꯤꯌꯔꯅꯦꯅ ꯁꯨꯝ ꯌꯦꯡꯕꯤꯕꯅꯤ꯫ ꯌꯥꯝ ꯍꯦꯟꯖꯤꯜꯂꯤ꯫ ꯁꯤ ꯁ꯭ꯀꯨꯜꯅꯤ, ꯅꯪꯒꯤ ꯒꯨꯟꯗꯥ ꯁꯥꯐꯝ ꯅꯠꯇꯦ꯫ ꯍꯟꯗꯣꯛꯑꯣ, ꯑꯩꯈꯣꯏꯒꯤ ꯂꯝꯕꯤ ꯊꯠꯀꯅꯣ꯫" "ꯅꯍꯥꯟ ꯍꯤꯔꯣ ꯁꯥꯕ ꯈꯔꯅ ꯀꯟꯈꯤꯅ ꯉꯛꯆꯥꯎ ꯊꯛꯏꯕ ꯀꯥꯏꯗꯨꯅꯤꯅꯦ꯫ ꯉꯁꯤꯗꯤ ꯅꯣꯏ ꯀꯟꯕꯤꯅꯕ ꯀꯅꯥꯝ ꯂꯩꯔꯣꯏꯀꯣ꯫ ꯂꯦꯝꯅ ꯅꯃꯥꯟꯅꯕꯤꯁꯦ ꯑꯩꯉꯣꯟꯗ ꯄꯤꯊꯣꯛꯑꯝꯃꯣ, ꯑꯗꯨꯒ ꯆꯠꯈ꯭ꯔꯣ꯫ ꯅꯠꯇ꯭ꯔꯗꯤ ꯅꯣꯏ ꯑꯝꯇ ꯑꯗꯨꯗꯒꯤ ꯃꯆꯤ ꯂꯦꯡꯕ ꯌꯥꯔꯣꯏ꯫" ꯂꯩꯁꯤꯍꯦꯟꯕꯤꯅ, "ꯅꯪꯃꯨꯛ ꯏꯀꯥꯏ ꯈꯪꯗꯕ ꯃꯤꯁꯦ ꯃꯅꯤꯄꯨꯔꯗ ꯅꯠꯇꯦ, ꯃꯐꯝ ꯈꯨꯗꯤꯡ ꯆꯠꯂꯁꯨ ꯊꯤ ꯐꯪꯗꯧ ꯃꯥꯟꯗꯦ꯫ ꯅꯃꯥꯏꯗꯨꯗꯒꯤ ꯁꯎꯟ ꯃꯆꯦꯠ ꯑꯃ ꯐꯛꯑꯒ ꯃꯣꯔꯥ ꯁꯥꯕꯗ ꯍꯥꯞꯄꯗꯤ ꯆꯍꯤ 100 ꯍꯦꯟꯅ ꯁꯦꯒꯥꯏꯗꯧ ꯃꯥꯟꯗꯦ꯫ ꯈꯨꯊꯥꯗꯣ ꯂꯦꯝꯅ ꯍꯥꯏꯔꯤꯉꯩꯗ ꯍꯟꯗꯣꯛꯑꯣ, ꯃꯌꯥꯝ ꯃꯥꯡꯗ ꯆꯣꯞꯄ ꯏꯀꯥꯏꯕ ꯅꯪꯖꯒꯦꯅ ꯅꯁꯥꯅ ꯍꯟꯖꯤꯟ ꯍꯟꯖꯤꯟ ꯕꯥꯇꯣꯟ ꯊꯥꯔꯛꯇꯕꯅ ꯅꯪꯒꯤꯁꯨ ꯑꯩꯒꯤꯁꯨ ꯑꯐꯕ ꯑꯣꯏꯅꯤ꯫ ꯅꯪꯒ ꯑꯣꯟꯁꯤꯟꯅꯔꯒ ꯑꯋꯥꯏ ꯑꯈꯨꯝ ꯇꯧꯅꯕ ꯂꯦꯝꯗꯦ꯫ ꯅꯨꯄꯤꯅ ꯌꯥꯗ꯭ꯔꯦ, ꯄꯥꯝꯗ꯭ꯔꯦ ꯍꯥꯏꯔꯗꯤ ꯑꯩꯅ ꯁꯣꯏꯔꯤꯕ ꯖꯒꯥꯁꯦ ꯀꯗꯥꯏꯗꯅꯣ ꯁꯦꯝꯗꯣꯛꯀꯦꯅ ꯅꯀꯣꯛꯇꯨꯅ ꯍꯥꯟꯅ ꯈꯟꯊꯕ ꯍꯩꯔꯛꯈꯣ꯫ ꯑꯉꯥꯡ ꯃꯆꯥ ꯇꯥꯕ ꯃꯑꯣꯡꯗꯣ ꯇꯧꯔꯛꯀꯅꯨ꯫ ꯅꯪꯅ ꯅꯃꯥꯟꯅꯕ ꯑꯃ ꯑꯅꯤ ꯈꯣꯝꯖꯤꯜꯂꯒ ꯑꯐꯥꯎ ꯁꯥꯕꯗ ꯑꯩꯅ ꯀꯤꯗꯧ ꯅꯠꯇꯦ꯫ ꯁ꯭ꯀꯨꯜꯁꯦ ꯅꯪꯅ ꯇꯧꯅꯤꯡꯕ ꯇꯧꯕ ꯌꯥꯕ ꯅꯌꯨꯝꯗꯣ ꯅꯠꯇꯦ꯫ ꯑꯩꯈꯣꯏꯒꯤ ꯏꯊꯛꯇ ꯑꯣꯖꯥ ꯂꯩꯔꯤ꯫ ꯕꯦꯕꯦ, ꯐꯥꯎꯟꯗꯔꯁꯦ ꯑꯩꯈꯣꯏ ꯑꯪꯀꯜꯅꯤꯁꯦ ꯅꯪ ꯈꯪꯗ꯭ꯔ ꯃꯥꯜꯂꯦ꯫ ꯏꯁꯝ ꯁꯝꯕꯤꯗ ꯍꯥꯏꯔꯒ, ꯅꯀꯨꯕꯣꯛꯀꯤ ꯃꯅꯥꯎꯅꯨꯄꯥ꯫ ꯑꯆꯥꯄꯣꯠ ꯆꯥꯅꯤꯡꯂꯝꯕꯒ ꯍꯟꯒꯠꯈ꯭ꯔꯦ ꯑꯍꯨꯝꯗꯣ꯫ ꯂꯩꯁꯤꯍꯦꯟꯕꯤꯅ ꯑꯅꯤꯗꯨꯏ ꯃꯈꯨꯠ ꯆꯤꯡꯂꯒ ꯀ꯭ꯂꯥꯁꯇ ꯄꯨꯁꯤꯟꯈ꯭ꯔꯦ꯫ ꯊꯣꯏꯕ ꯎꯁꯤꯠꯇꯕ ꯃꯤꯅꯣꯛ ꯑꯃ ꯃꯥꯏꯊꯣꯡꯗ ꯂꯩꯇꯦꯡꯗꯨꯅ, ꯊꯣꯏꯕ ꯑꯩꯉꯣꯟꯗꯒꯁꯨ ꯁꯤꯡꯅꯕ ꯁꯥꯔꯤ꯫ ꯅꯪꯒꯤ ꯂꯝꯕꯤ ꯈꯨꯗꯤꯡ ꯑꯩꯅ ꯇꯤꯡꯈꯪ ꯑꯣꯏꯗꯨꯅ ꯏꯈꯣꯡꯁꯤꯗ ꯇꯨꯍꯟꯒꯅꯤ, ꯁꯥꯂꯥ꯫ ꯃꯈꯜ ꯃꯊꯦꯜꯅꯤ ꯁ꯭ꯀꯨꯜꯒꯤ ꯃꯇꯝꯗ ꯇꯧꯅꯔꯤꯕꯁꯤꯡꯁꯤ꯫ ꯍꯧꯈꯤꯕꯁꯤꯡꯗꯨ ꯅꯤꯡꯁꯤꯡꯗꯨꯅ ꯅꯤꯡꯁꯤꯡꯕ ꯐꯥꯎꯔꯨꯕ ꯅꯠꯇꯕ ꯑꯇꯣꯞꯄ ꯄꯥꯝꯕꯩ ꯑꯃꯁꯨ ꯂꯩꯇꯦ꯫ ꯍꯛꯂꯤꯕ ꯃꯈꯣꯏ ꯑꯍꯨꯝꯒꯤ ꯃꯤꯡꯗꯨꯕꯨ ꯌꯦꯡꯖꯩ꯫ ꯃꯥꯔꯁꯟꯁꯨ ꯁꯥꯔꯤꯕ ꯀꯣꯛꯇꯨꯅ ꯅꯨꯄꯤ ꯃꯥꯕꯨ ꯅꯤꯡꯁꯤꯡꯕ ꯁꯪꯂꯨꯗ ꯃꯈꯣꯏ ꯑꯍꯨꯝꯒꯤ ꯋꯥ ꯈꯟꯅꯐꯝꯗꯨꯗ ꯂꯥꯛꯏ꯫ ꯂꯣꯌꯥꯅ, ꯍꯧꯖꯤꯛꯇꯤ ꯂꯥꯏꯖꯒꯤ ꯏꯃꯨꯡ ꯃꯅꯨꯡꯅꯁꯨ ꯃꯥꯒꯤ ꯈꯣꯡꯒꯨꯜ ꯂꯤꯔꯛꯂꯤ꯫ ꯃꯤꯀꯨꯞꯁꯤ ꯅꯠꯇ꯭ꯔꯣ ꯑꯩꯈꯣꯏꯅ ꯋꯥꯅ ꯉꯥꯏꯈꯤꯕꯗꯣ? ꯄꯥꯏꯈꯣꯝꯕ, ꯑꯩꯈꯣꯏꯅ ꯂꯥꯏꯖꯕꯨ ꯃꯃꯥꯒꯤ ꯅꯥꯛꯇ ꯂꯩꯍꯟꯅꯕ ꯁꯤꯟꯁꯤ꯫ ꯑꯩꯈꯣꯏꯒꯤ ꯃꯤꯁꯨ ꯌꯨꯝꯗꯨꯗ ꯈꯔ ꯂꯥꯞꯅ ꯁꯦꯟꯅꯍꯟꯁꯤ꯫ ꯅꯪꯅ ꯃꯥꯕꯨ ꯎꯅꯅꯤꯡꯕ ꯃꯇꯝꯗ ꯑꯗꯨꯝ ꯆꯠꯂꯒ ꯂꯣꯏꯔꯦ꯫ ꯑꯩꯈꯣꯏꯅ ꯃꯥꯕꯨ ꯐꯖꯅ ꯌꯦꯡꯁꯤꯟꯗꯦ ꯍꯥꯏꯕ ꯅꯠꯇꯦ, ꯑꯗꯨꯕꯨ ꯏꯁꯥꯒꯤ ꯏꯊꯧꯁꯤꯡꯁꯤꯅ ꯃꯤꯀꯨꯞ ꯈꯨꯗꯤꯡ ꯁꯦꯟꯅꯕ ꯉꯝꯂꯛꯂꯣꯏ꯫ ꯂꯃꯟ ꯈꯨꯝꯁꯦ ꯍꯥꯏꯔꯕꯗꯤ ꯑꯩꯈꯣꯏꯒꯤ ꯑꯣꯏꯕ ꯑꯁꯣꯟꯕ ꯖꯒꯥ ꯊꯝꯂꯣꯏꯗꯕꯅꯤ꯫ ꯃꯇꯥꯡ ꯆꯥꯔꯕ ꯂꯥꯟꯁꯤ ꯂꯣꯏꯔꯒ ꯃꯥꯕꯨ ꯂꯧꯁꯤꯟꯁꯤ꯫ ꯄꯥꯏꯈꯣꯝꯕꯒꯤ ꯄꯥꯝꯕꯣꯝꯗ ꯄꯣꯞ ꯄꯣꯞ ꯊꯥꯗꯨꯅ, ꯅꯪꯅ ꯁꯣꯟꯊꯔꯛꯂꯕꯗꯤ ꯑꯩꯈꯣꯏꯗꯤ ꯀꯝꯗꯧꯅꯤ? ꯋꯥꯈꯜ ꯂꯪꯐꯩ ꯈꯟꯒꯅꯨ꯫ ꯑꯉꯥꯡꯁꯦ ꯄꯤꯊꯣꯛꯈ꯭ꯔꯁꯤ꯫ ꯁꯤꯅ ꯄꯨꯝꯅꯃꯛꯀꯤ ꯌꯥꯏꯐꯕ ꯂꯝꯕꯤ ꯑꯣꯏꯔꯅꯤ꯫ ꯀꯩꯒꯤ ꯇꯔꯥꯏꯅ ꯇꯣꯛꯇꯣꯏꯅꯣ? ꯑꯩꯈꯣꯏꯁꯨ ꯂꯃꯟ ꯈꯨꯝꯅꯕ ꯍꯣꯠꯅꯔꯤꯗꯅ꯫ ꯄꯥꯏꯈꯣꯝꯕ ꯃꯃꯥꯏ ꯂꯨꯞꯊꯩ꯫ ꯅꯣꯡꯃꯇ ꯄꯤꯔꯥꯡ ꯀꯩꯅꯣ ꯈꯪꯈꯤꯗꯕ ꯀꯅꯥꯒꯨꯝꯕ ꯑꯃꯠꯇꯕꯨ ꯀꯥꯏꯅꯒꯅꯤ ꯀꯤꯈꯤꯗꯕ ꯃꯥꯅ ꯑꯍꯥꯟꯕ ꯑꯣꯏꯅ ꯂꯥꯏꯖꯒꯤꯗꯃꯛ ꯋꯥꯈꯤꯕꯅꯤ, ꯀꯞꯈꯤꯕꯅꯤ꯫ ꯑꯍꯤꯡ ꯀꯌꯥ ꯂꯣꯟꯅ ꯎꯅ ꯎꯅ ꯃꯤꯠꯃꯥꯡꯗꯒꯤ ꯃꯥꯡꯈ꯭ꯔꯕꯗꯤ ꯍꯥꯏꯕꯒꯤ ꯑꯀꯤꯕ ꯑꯃ ꯃꯁꯥꯗ ꯂꯣꯏꯅꯔꯛꯏ꯫ ꯂꯣꯌꯥꯅ, ꯋꯥꯈꯜ ꯃꯨꯟꯅ ꯈꯜꯂꯨ꯫ ꯑꯩꯈꯣꯏꯅ ꯇꯧꯒꯗꯕ, ꯄꯥꯡꯒꯗꯕ ꯊꯕꯛ ꯊꯧꯔꯝ ꯀꯌꯥ ꯑꯃ ꯃꯥꯡꯗ ꯇꯥꯗꯨꯅ ꯂꯩꯔꯤꯕꯅꯤ꯫ ꯍꯧꯖꯤꯛ ꯑꯩꯈꯣꯏꯒꯤ ꯑꯁꯣꯟꯕ ꯀꯅꯥꯒꯨꯝꯕ ꯑꯃꯠꯇꯗ ꯎꯠꯊꯣꯛꯄ ꯌꯥꯕ ꯅꯠꯇꯦ꯫ ꯅꯪꯅꯁꯨ ꯍꯦꯟꯅ ꯈꯪꯂꯤꯕꯗꯨꯅꯤ꯫ ꯍꯣꯝꯗꯨꯗ ꯂꯩꯔꯤꯕꯁꯤꯡꯗꯨꯒꯤ ꯃꯔꯛꯇ ꯁ꯭ꯄꯥꯏ ꯌꯥꯎꯔꯦ꯫ ꯈꯟꯗꯣꯛꯄ ꯉꯝꯗ꯭ꯔꯤꯕꯁꯤ ꯈꯛꯇꯅꯤ꯫ ꯂꯩꯔꯦ ꯍꯥꯏꯕ ꯑꯃꯗꯤ ꯑꯩꯈꯣꯏꯅꯁꯨ ꯈꯪꯂꯕꯅꯤ꯫ ꯂꯥꯏꯖꯒ ꯅꯣꯏ ꯑꯅꯤꯅ ꯂꯣꯏꯅꯔꯤꯕ ꯃꯑꯣꯡꯁꯦ ꯃꯈꯣꯏꯒꯤ ꯈꯨꯗꯣꯡꯆꯥꯕ ꯄꯤꯕ ꯑꯣꯏꯅ ꯊꯣꯛꯀꯅꯤ꯫ ꯄꯥꯏꯈꯣꯝꯕ ꯁꯣꯔ ꯁꯥꯡꯅ ꯍꯣꯟꯊꯩ꯫ ꯂꯨꯝꯊꯔꯛꯄ ꯋꯥꯈꯜ, ꯄꯨꯛꯅꯤꯡ, ꯆꯣꯛꯊꯔꯕ ꯍꯛꯆꯥꯡꯅꯤ꯫ ꯅꯨꯄꯤ ꯃꯥꯒꯤꯗ ꯈꯟꯕꯗ ꯑꯉꯥꯎꯕꯒ ꯄꯥꯡꯈꯛ ꯑꯣꯏꯔꯕ ꯄꯨꯟꯁꯤꯅꯤ꯫ ꯁꯣꯝꯗꯅ ꯆꯅꯨꯗꯤ ꯃꯥꯏꯊꯣꯡꯗꯣ ꯃꯀꯥ ꯏꯔꯥꯝ ꯂꯥꯝꯖꯩ꯫ ꯇꯣꯝꯊꯤꯟꯁꯨ ꯑꯗꯨꯝ ꯃꯉꯥꯏ꯫ ꯂꯩ ꯈꯔ, ꯎꯍꯩ ꯋꯥꯍꯩ ꯈꯔ ꯂꯩꯔꯕ ꯇꯨꯡꯗ ꯈꯝꯕ ꯊꯣꯏꯕꯤ ꯏꯄꯥ ꯏꯃꯥ ꯑꯅꯤꯒꯤ ꯂꯥꯏꯕꯨꯡꯗ ꯆꯪꯂꯛꯏ꯫ ꯇꯣꯝꯊꯤꯟꯅ, "ꯁꯟꯗꯦ ꯑꯣꯏꯔꯗꯤ ꯏꯕꯨꯙꯧ ꯊꯥꯡꯖꯤꯡꯁꯨ ꯊꯣꯡ ꯍꯥꯡꯕꯅꯤ꯫ ꯉꯁꯤꯗꯤ ꯍꯥꯡꯂꯝꯃꯔꯣꯏꯅꯦ꯫" "ꯁꯟꯗꯦꯗ ꯑꯃꯨꯛ ꯂꯥꯛꯂꯒ ꯂꯣꯏꯔꯦ꯫" ꯑꯅꯤꯗꯨꯁꯨ ꯑꯗꯨ ꯍꯥꯏꯅꯗꯨꯅ ꯆꯪꯃꯤꯟꯅꯔꯛꯏ꯫ ꯂꯥꯏꯕꯨꯡ ꯁꯦꯟꯅꯔꯤꯕ ꯅꯨꯄꯤꯗꯨꯗ ꯃꯌꯨꯝꯗꯒꯤ ꯄꯨꯔꯛꯄ ꯄꯣꯠ ꯆꯩꯗꯨꯒ ꯃꯈꯣꯏꯅ ꯂꯩꯔꯛꯄꯗꯨꯒ ꯄꯤꯁꯤꯜꯂꯤ꯫ ꯑꯍꯟꯗꯨꯅꯁꯨ ꯇꯥꯏꯔꯦꯟ ꯄꯣꯡꯐꯥꯏ ꯆꯥꯏꯊꯣꯛꯄꯤ꯫ "ꯈꯨꯔꯨꯝꯃꯤꯟꯅꯔꯣ, ꯈꯨꯔꯨꯝꯃꯤꯟꯅꯔꯣ꯫" ꯑꯅꯤꯗꯨꯁꯨ ꯂꯥꯏꯗ ꯄꯨꯟꯅ ꯈꯨꯔꯨꯝꯃꯤꯟꯅꯩ꯫ ꯇꯣꯝꯊꯤꯟ ꯊꯃꯣꯏꯅꯨꯡꯗ ꯏꯄꯥ ꯏꯃꯥ ꯑꯅꯤꯕꯨ ꯆꯦꯠꯅ ꯊꯥꯒꯣꯟꯅ ꯄꯨꯛꯅꯤꯡ ꯑꯅꯤ ꯂꯣꯡꯗ ꯅꯤꯡꯖꯔꯛꯏ꯫ ꯏꯄꯥ ꯏꯃꯥ ꯑꯅꯤꯒꯤ ꯅꯨꯡꯁꯤ ꯋꯥꯔꯤꯗ ꯐꯖꯕ, ꯅꯨꯡꯁꯤꯕ, ꯑꯋꯥ ꯅꯨꯡꯉꯥꯏ ꯀꯌꯥ ꯑꯃꯁꯨ ꯇꯥꯖꯈ꯭ꯔꯦ꯫ ꯉꯁꯤꯗꯒꯤ ꯅꯆꯥ ꯅꯃꯧꯗꯁꯨ ꯏꯄꯥ ꯏꯃꯥ ꯑꯅꯤꯒꯤ ꯄꯥꯡꯒꯜ ꯊꯧꯅꯥꯗꯨ ꯄꯤꯕꯤꯌꯨꯀꯣ꯫ ꯑꯋꯥ ꯑꯅꯥ ꯂꯩꯇꯕ, ꯑꯅꯥ ꯑꯌꯦꯛ ꯌꯥꯎꯗꯕ, ꯇꯨꯔꯩ ꯏꯔꯩ ꯆꯦꯟꯗꯕ ꯄꯨꯟꯁꯤ ꯅꯨꯡꯁꯥꯡꯕ ꯄꯤꯅꯕꯤꯌꯨꯀꯣ꯫ ꯈꯠꯅ ꯆꯩꯅ ꯌꯥꯎꯗꯅ ꯅꯨꯡꯉꯥꯏ ꯌꯥꯏꯐꯅ ꯄꯥꯟꯕ ꯉꯝꯖꯒꯦ꯫ ꯆꯅꯨꯁꯨ ꯃꯕꯨꯛ ꯑꯅꯤ ꯂꯣꯡꯗꯅ ꯆꯤꯉꯨ ꯃꯥꯕꯨ ꯆꯦꯠꯅ ꯊꯥꯒꯣꯟꯅꯖꯔꯛꯏ꯫ "ꯏꯄꯥ ꯏꯃꯥ ꯑꯅꯤꯅ ꯅꯃꯣꯝ ꯑꯣꯏꯕꯤꯕꯨ ꯊꯧꯖꯥꯟꯕꯤꯌꯨꯀꯣ꯫ ꯀꯠꯆꯔꯤꯕ ꯈꯔꯁꯦ ꯍꯔꯥꯎ ꯍꯔꯥꯎ ꯆꯤꯟꯗꯝꯕꯤꯌꯨꯀꯣ꯫ ꯁꯤꯡꯉꯦꯜ ꯑꯃꯅ ꯁꯤꯡꯉꯦꯜꯁꯤꯡꯁꯦ ꯏꯃꯥꯒꯤ ꯅꯥꯞꯄꯒꯤ ꯅꯥꯆꯣꯝ ꯑꯣꯏꯕꯤꯌꯨꯀꯣ꯫ ꯏꯃꯥ, ꯑꯩꯈꯣꯏ ꯑꯅꯤꯒꯤ ꯄꯟꯊꯨꯡꯒꯤ ꯂꯝꯕꯤꯁꯨ ꯏꯃꯥ ꯅꯪꯅ ꯌꯥꯠꯄꯤꯌꯨꯀꯣ꯫ ꯑꯐꯕ ꯌꯨꯝꯒꯤ ꯌꯨꯝꯕꯨꯔꯦꯝꯕꯤ ꯑꯣꯏꯕꯒꯤ ꯄꯥꯡꯒꯜ ꯊꯧꯅꯥ ꯍꯥꯞꯄꯤꯌꯨ꯫ ꯃꯥꯒꯤ ꯄꯨꯛꯅꯤꯡꯕꯨ ꯂꯥꯛꯁꯤꯟꯕ ꯉꯝꯍꯟꯕꯤꯌꯨ꯫ ꯇꯧꯔꯨ ꯇꯧꯔꯨꯕꯗ ꯃꯥꯏ ꯄꯥꯛꯄ, ꯇꯨꯔꯩ ꯏꯔꯩ ꯆꯦꯟꯗꯕ, ꯑꯅꯥ ꯑꯌꯦꯛ ꯌꯥꯎꯗꯕ, ꯄꯨꯟꯁꯤ ꯆꯦꯡꯖꯦꯜ ꯑꯁꯥꯡꯕꯁꯤꯡꯁꯨ ꯄꯤꯅꯕꯤꯌꯨ꯫" ꯋꯥꯍꯩ ꯈꯔꯗꯨ ꯍꯥꯏꯗꯨꯅ ꯃꯀꯣꯛꯅ ꯃꯥꯂꯦꯝ ꯂꯩꯃꯥꯏꯗ ꯊꯦꯡ, ꯆꯤꯡꯉꯨ ꯑꯅꯤꯕꯨ ꯊꯃꯣꯏꯗ ꯊꯝ ꯊꯥꯒꯣꯟꯅꯖꯩ꯫ ꯑꯅꯤꯗꯨꯅ ꯍꯧꯒꯠꯀꯦ ꯇꯧꯕꯒ ꯂꯥꯏ ꯁꯦꯟꯅꯔꯝꯕ ꯑꯍꯟꯗꯨꯅ, "ꯕꯦꯝꯃ, ꯐꯤꯒꯥꯎ ꯁꯥꯎꯋꯣ, ꯏꯃꯥ ꯅꯪꯒꯤ ꯍꯩꯔꯨꯛ ꯍꯩꯔꯥ ꯈꯔ ꯍꯟꯕꯤꯔꯛꯀꯦ" ꯍꯥꯏꯗꯨꯅ ꯑꯍꯟꯗꯨꯅ ꯍꯩꯔꯨꯛ ꯍꯩꯔꯥ ꯆꯦꯡꯂꯩ ꯈꯔ ꯅꯨꯄꯤꯗꯨꯗ ꯍꯥꯞꯄꯤꯔꯛꯏ꯫ ꯑꯋꯥꯠ ꯑꯄꯥ ꯂꯩꯇꯕ, ꯇꯧꯔꯨ ꯇꯧꯔꯨꯕꯗ ꯆꯥꯎꯈꯠꯄ, ꯆꯥꯕ ꯊꯛꯄ ꯋꯥꯠꯇꯕ, ꯅꯆꯥꯛ ꯅꯔꯟ ꯆꯪꯕ ꯑꯣꯏꯖꯔꯣꯀꯣ꯫ ꯂꯤꯡꯖꯦꯜꯁꯨ ꯃꯀꯣꯛ ꯍꯥꯏꯐꯦꯠ ꯅꯣꯟꯊꯗꯨꯅ, "ꯑꯣꯏꯖꯔꯒꯦ ꯏꯃꯥ"꯫ ꯑꯅꯤꯗꯨꯁꯨ ꯈꯨꯔꯨꯝꯕ ꯂꯣꯏꯗꯨꯅ ꯊꯣꯛꯃꯤꯟꯅꯔꯛꯏ꯫ ꯇꯣꯝꯊꯤꯟꯅ, "ꯂꯥꯏꯗ ꯀꯩ ꯕꯣꯔ ꯅꯤꯔꯝꯒꯦ?" "ꯍꯥꯏꯗꯣꯛꯄ ꯌꯥꯗꯦ꯫" "ꯑꯩꯉꯣꯟꯗꯕꯣ?" "ꯅꯪꯁꯦ ꯃꯄꯣꯛ ꯈꯨꯗꯤꯡ ꯑꯩꯒꯤ ꯑꯣꯏꯖꯒꯦꯅ ꯅꯤꯔꯝꯃꯤ꯫" "ꯍꯥꯏꯖꯤꯜꯂꯦ꯫ ꯃꯄꯣꯛ ꯈꯨꯗꯤꯡ ꯊꯦꯡꯅꯔꯣꯏꯁꯦꯅ ꯍꯥꯏꯔꯝꯕ ꯃꯥꯜꯂꯦ ꯑꯩꯗꯤ꯫" "ꯏꯁ, ꯍꯥꯏꯕꯤꯔꯦꯗ꯫ ꯅꯪꯅ ꯅꯤꯔꯝꯕ ꯑꯣꯏꯔꯝꯃꯅꯤ ꯑꯗꯨꯅ꯫" "ꯑꯥꯗꯩ ꯑꯉꯥꯡꯁꯤ ꯌꯦꯡꯉꯣ꯫" "ꯎꯏꯌꯦ, ꯑꯁꯤ ꯀꯩꯗꯧꯔꯒꯦ?" "ꯑꯩꯈꯣꯏꯁꯨ ꯑꯁꯤꯒꯨꯝꯕ ꯑꯉꯥꯡ ꯑꯃ ꯄꯝꯂꯒ ꯂꯥꯏ ꯈꯨꯔꯨꯝꯕꯒꯁꯦ ꯂꯛꯆꯅꯤꯡꯕ ꯍꯥꯏꯇꯥꯔꯦ꯫" "ꯏꯀꯥꯏ ꯈꯪꯗꯕ ꯃꯥꯏꯊꯥꯕ꯫" "ꯑꯩ ꯅꯨꯄꯤꯗ ꯍꯥꯏꯖꯕꯅꯤ ꯀꯩꯅꯣ, ꯑꯩꯕꯨ ꯃꯤꯉꯣꯟꯗ ꯍꯥꯏꯔꯨꯕ꯭ꯔꯣ?" "ꯍꯣꯏ, ꯂꯣꯏ ꯆꯨꯝꯃꯤ꯫" "ꯀꯩꯕꯨꯜ ꯂꯝꯖꯥꯎ ꯅꯦꯁꯅꯦꯜ ꯄꯥꯔꯛꯇ ꯆꯪꯉꯨꯁꯤꯔꯣ? ꯄꯥꯛ ꯄꯥꯛ ꯂꯥꯛꯄꯁꯨ ꯅꯠꯇꯦ꯫ ꯁꯉꯥꯏ ꯌꯦꯡꯉꯨꯁꯤ꯫ ꯍꯤꯁꯨ ꯇꯣꯡꯍꯟꯒꯦ꯫" "ꯍꯣꯏ, ꯌꯥꯏꯌꯦ꯫" ꯑꯅꯤꯗꯣ ꯍꯧꯅꯗꯨꯅ ꯀꯩꯕꯨꯜ ꯂꯝꯖꯥꯎ ꯅꯦꯁꯅꯦꯜ ꯄꯥꯔꯛꯇ ꯆꯪꯃꯤꯟꯅꯔꯛꯏ꯫